ꯑꯉꯛꯄ, ꯊꯥꯖꯗꯕ ꯃꯇꯤꯛ ꯃꯌꯥꯏ ꯀꯌꯥꯅ ꯌꯣꯝꯗꯨꯅ ꯂꯩꯕ ꯇꯥꯏꯕꯪ ꯀꯨꯌꯣꯝꯅꯤ꯫ ꯃꯔꯣꯜ ꯀꯌꯥ ꯅꯥꯏꯕ ꯋꯥꯈꯜꯒꯤ ꯀꯨꯌꯣꯝꯅꯨꯡꯗꯁꯨ ꯑꯉꯛꯄ ꯁꯥꯐꯣꯡꯕ ꯉꯝꯗꯕ ꯀꯌꯥꯅ ꯁꯥꯊꯨꯞꯇꯨꯅ ꯂꯩꯕ ꯃꯤꯑꯣꯏꯕꯒꯤ ꯋꯥꯈꯜꯅꯤ꯫ ꯇꯥꯏꯕꯪꯒꯤ ꯑꯊꯨꯞꯄ ꯑꯃꯗꯤ ꯃꯤꯑꯣꯏꯕꯒꯤ ꯋꯥꯈꯜꯒꯤ ꯑꯊꯨꯞꯄ ꯑꯅꯤꯅ ꯀꯅꯦꯛ ꯇꯧꯔꯛꯄ ꯃꯤꯀꯨꯞꯇꯅꯤ ꯑꯩꯈꯣꯏꯅ ꯊꯥꯖꯗꯕ ꯀꯌꯥ ꯃꯤꯠꯃꯥꯡꯗ ꯎꯕ ꯐꯪꯂꯤꯕ꯫ ꯊꯥꯕꯨ ꯊꯥꯖꯕ꯭ꯔꯥ? ꯃꯣꯡꯐꯝꯗ ꯔꯦꯁꯇꯨꯔꯦꯟ ꯁꯥꯕ, ꯀꯨ ꯃꯔꯛꯇ ꯅꯞꯅꯅ ꯆꯥꯊꯛ ꯇꯦꯕꯜ ꯊꯥꯕ, ꯆꯥꯊꯛ ꯇꯦꯕꯜ ꯑꯗꯨꯗ ꯐꯝꯂꯒ ꯆꯥꯛꯂꯦꯟ ꯆꯥꯕ, ꯆꯥ ꯊꯛꯄ, ꯇꯥꯕꯗ ꯀꯩꯅꯣꯝꯃ ꯇꯧꯗ꯭ꯔꯥ? ꯇꯨꯖꯨꯡꯕ ꯐꯥꯎꯗ꯭ꯔꯥ? ꯑꯗꯨꯕꯨ ꯍꯥꯏꯔꯤꯕ ꯋꯥꯐꯝ ꯑꯁꯦ ꯈꯨꯗꯝ ꯑꯣꯏꯅ ꯉꯁꯤꯗꯤ ꯃꯤꯠꯃꯥꯡꯗ ꯂꯦꯞꯂꯔꯦ꯫ ꯅꯤꯡꯕꯨ ꯅꯤꯡꯈ꯭ꯔꯕꯗꯤ ꯑꯃꯥꯡ ꯑꯇꯣꯡ ꯊꯤꯔꯛꯇꯦ꯫ ꯇꯧꯔꯒꯦ ꯌꯥꯎꯅꯕꯨ ꯇꯧꯔꯛꯂꯕꯗꯤ ꯑꯣꯏꯊꯣꯛꯇꯕ ꯍꯥꯏꯕꯗꯨ ꯂꯩꯔꯛꯇꯦ꯫ ꯋꯥꯐꯝ ꯑꯁꯤꯕꯨ ꯆꯨꯝꯃꯤ ꯍꯥꯏꯅ ꯎꯠꯂꯤꯕ ꯈꯨꯗꯝꯅꯤ ꯗ ꯅ꯭ꯌꯨ ꯂꯛꯀꯤ ꯔꯦꯁꯇꯨꯔꯦꯟꯠ꯫ ꯃꯣꯡꯐꯝꯗ ꯁꯥꯕ ꯔꯦꯁꯇꯨꯔꯦꯟꯠ ꯅꯠꯇ꯭ꯔꯒ ꯍꯟꯇꯦꯗ ꯔꯦꯁꯇꯨꯔꯦꯟꯠ ꯍꯥꯏꯅ ꯈꯪꯅꯔꯤꯕ ꯑꯍꯃꯗꯥꯕꯥꯗꯇ ꯂꯩꯕ ꯔꯦꯁꯇꯨꯔꯦꯟꯠ ꯑꯁꯤꯗ ꯑꯗꯣꯝꯅ ꯄꯥꯝꯂꯕꯗꯤ ꯁꯤꯈ꯭ꯔꯕꯁꯤꯡꯒ ꯆꯥꯛꯂꯦꯟ ꯆꯥꯃꯤꯟꯅꯕꯒꯤ ꯇꯥꯟꯖꯥ ꯑꯗꯨ ꯂꯧꯕ ꯌꯥꯒꯅꯤ꯫ ꯃꯥꯂꯦꯝꯒꯤ ꯃꯍꯧꯁꯥꯒ ꯃꯥꯟꯅꯗꯅ ꯁꯥꯕ ꯔꯦꯁꯇꯨꯔꯦꯟꯠ 13ꯒꯤ ꯃꯅꯨꯡ ꯆꯜꯂꯤꯕ ꯗ ꯅ꯭ꯌꯨ ꯂꯛꯀꯤ ꯔꯦꯁꯇꯨꯔꯦꯟꯠ ꯑꯁꯤ ꯆꯍꯤ 50 ꯍꯦꯟꯅ ꯀꯨꯏꯅ ꯂꯩꯔꯛꯂꯕ ꯃꯣꯡꯐꯝ ꯑꯃꯒꯤ ꯃꯊꯛꯇ ꯁꯥꯕꯅꯤ꯫ Feelings of life and death ꯋꯥꯐꯝꯁꯤ ꯔꯦꯁꯇꯨꯔꯦꯟꯠ ꯑꯁꯤꯗ ꯐꯝꯂꯒ ꯆꯥ ꯊꯛꯂꯕ ꯃꯇꯨꯡꯗ ꯔꯤꯅꯥꯎꯟ ꯑꯥꯔꯇꯤꯁ M.F. ꯍꯨꯁꯦꯟꯅ ꯐꯣꯡꯗꯣꯛꯈꯤꯕ ꯃꯐꯝꯁꯤ ꯀꯨꯁꯤꯡꯅ ꯆꯥ ꯊꯛ ꯅꯠꯇ꯭ꯔꯒ ꯆꯥꯛꯆꯥ ꯇꯦꯕꯜꯁꯤꯡꯒ ꯇꯥꯏꯅ ꯇꯥꯏꯅꯗꯨꯅ ꯊꯝꯂꯤꯕ ꯃꯐꯝ ꯑꯃꯅꯤ꯫ ꯇꯧꯕꯇꯕꯨ ꯀꯨꯁꯤꯡ ꯑꯗꯨꯕꯨ ꯃꯁꯥ ꯅꯥꯟꯅ ꯃꯑꯣꯡ ꯇꯥꯅ ꯊꯝꯕꯒ ꯂꯣꯏꯅꯅ ꯌꯣꯠꯅ ꯆꯟꯕ ꯐꯛꯂꯥꯡꯅ ꯀꯣꯏꯁꯤꯟꯗꯨꯅ ꯉꯥꯛ ꯁꯦꯟꯗꯨꯅ ꯊꯝꯃꯤ꯫ ꯌꯦꯡꯕꯗ ꯑꯉꯛꯄ ꯑꯃ ꯑꯣꯏꯅ ꯎꯍꯜꯂꯕꯁꯨ ꯉꯛꯍꯟꯗ꯭ꯔꯤꯕꯗꯤ ꯃꯐꯝ ꯑꯁꯤꯗ ꯂꯥꯛꯄ ꯀꯁꯇꯃꯔꯁꯤꯡꯅ ꯀꯔꯤꯁꯨ ꯅꯥꯆꯨꯡꯗꯅ ꯂꯩꯇꯥꯅ ꯆꯥ ꯊꯛꯇꯨꯅ ꯆꯥꯕꯒꯤ ꯅꯨꯡꯉꯥꯏꯕ ꯂꯧꯕꯒꯤ ꯃꯑꯣꯡ ꯃꯇꯧ ꯑꯁꯤꯅꯤ꯫ ꯇꯣꯞ ꯇꯣꯞꯄ ꯃꯈꯜꯒꯤ ꯔꯦꯁꯇꯨꯔꯦꯟꯠ ꯑꯁꯤꯗ ꯂꯝ ꯀꯣꯏꯕ ꯂꯥꯛꯄ ꯃꯤꯑꯣꯏꯁꯤꯡꯅ ꯃꯐꯝ ꯑꯁꯤꯒꯤ ꯃꯔꯝꯗ ꯈꯪꯅꯤꯡꯕ, ꯆꯥꯕ ꯊꯛꯄꯗ ꯉꯥꯎꯖꯕꯁꯤꯡꯅ ꯆꯥꯅ ꯊꯛꯅꯕꯒꯤꯗꯃꯛ ꯃꯐꯝ ꯑꯁꯤꯗ ꯂꯥꯛꯅꯩ꯫ ꯑꯍꯃꯗꯥꯕꯥꯗꯀꯤ ꯂꯥꯜ ꯗꯔꯋꯥꯖꯥ ꯔꯤꯖꯟꯗ ꯂꯩꯔꯤꯕ ꯔꯦꯁꯇꯨꯔꯦꯟꯠ ꯑꯁꯤ ꯍꯥꯟꯅ ꯂꯩꯔꯝꯕ ꯁꯤꯃꯤꯇ꯭ꯔꯤꯒꯤ ꯃꯁꯛ ꯁꯨꯡꯍꯣꯡ ꯍꯣꯡꯗꯣꯛꯇꯅ ꯑꯃꯗꯤ ꯀꯨꯁꯤꯡꯒꯤ ꯃꯐꯝ ꯁꯦꯝꯗꯣꯛꯄ ꯑꯃꯗꯤ ꯍꯣꯡꯗꯣꯛꯄ ꯇꯧꯗꯅ ꯀꯨꯁꯤꯡ ꯑꯗꯨꯒꯤ ꯑꯀꯣꯏꯕꯗ ꯗꯥꯏꯅꯤꯡ ꯇꯦꯕꯜꯁꯤꯡ ꯊꯥꯗꯨꯅ ꯑꯁꯤꯕ ꯊꯋꯥꯏ ꯀꯌꯥꯒꯤ ꯌꯥꯇꯥꯐꯝꯗ ꯗꯤꯁꯇꯔꯕ ꯁꯨꯡꯇꯧ ꯍꯦꯛ ꯇꯧꯕꯤꯗꯅ ꯊꯝꯕꯒꯤꯗꯃꯛ ꯃꯁꯛ ꯃꯉꯥꯜ ꯅꯥꯏꯅ ꯃꯥꯂꯦꯝꯗ ꯃꯃꯤꯡ ꯆꯠꯂꯤꯕꯅꯤ꯫ ꯃꯐꯝꯁꯤꯗ ꯁꯥꯕ ꯔꯦꯁꯇꯨꯔꯦꯟꯠ ꯑꯁꯤꯒꯤ ꯃꯅꯨꯡꯗ ꯂꯩꯔꯤꯕ ꯀꯨ 12 ꯑꯁꯤ 16th ꯁꯦꯟꯆꯨꯔꯤꯒꯤ ꯃꯇꯝꯗ ꯂꯩꯔꯝꯕ ꯁꯨꯐꯤ ꯁꯦꯟꯠ 12ꯒꯤꯅꯤ ꯍꯥꯏꯅ ꯃꯐꯝꯁꯤꯒꯤ ꯃꯤꯑꯣꯏꯁꯤꯡꯅ ꯊꯥꯖꯅꯔꯤ꯫ ꯔꯦꯁꯇꯨꯔꯦꯟꯠ ꯑꯁꯤꯒꯤ ꯃꯄꯨ ꯑꯣꯏꯔꯤꯕ ꯀ꯭ꯔꯤꯁꯅꯟ ꯀꯨꯇꯤꯅꯁꯨ ꯃꯍꯥꯛꯀꯤ ꯃꯐꯝ ꯑꯁꯤꯗ ꯁꯥꯕ ꯔꯦꯁꯇꯨꯔꯦꯟꯠ ꯑꯁꯤ ꯃꯍꯥꯛꯀꯤ ꯑꯣꯏꯅꯗꯤ ꯂꯛꯀꯤ ꯌꯥꯝ ꯑꯣꯏ ꯍꯥꯏꯅ ꯐꯣꯡꯗꯣꯛꯂꯤ꯫ ꯃꯤꯌꯥꯝꯅ ꯄꯥꯝꯅꯕ ꯔꯦꯁꯇꯨꯔꯦꯟꯠ ꯑꯣꯏꯔꯛꯄꯒꯤꯗꯃꯛ ꯃꯐꯝ ꯑꯁꯤꯕꯨ ꯃꯍꯥꯛꯅ ꯅ꯭ꯌꯨ ꯂꯛꯀꯤ ꯔꯦꯁꯇꯨꯔꯦꯟꯠ ꯍꯥꯏꯅ ꯃꯃꯤꯡ ꯍꯣꯡꯗꯣꯛꯇꯨꯅ ꯊꯣꯜꯂꯤꯕꯅꯤ꯫ ꯃꯁꯤꯒꯤꯗꯃꯛ ꯃꯍꯥꯛꯀꯤ ꯔꯦꯁꯇꯨꯔꯦꯟꯠ ꯃꯅꯨꯡꯗ ꯂꯩꯕ ꯀꯨ 12ꯃꯛ ꯅꯨꯃꯤꯠ ꯈꯨꯗꯤꯡꯒꯤ ꯃꯍꯥꯛꯀꯤ ꯋꯦꯇꯔꯁꯤꯡꯗ ꯇꯩꯊꯣꯛ ꯁꯦꯡꯗꯣꯛꯍꯜꯂꯤ꯫ ꯃꯗꯨꯒꯤ ꯃꯇꯨꯡꯗ ꯑꯇꯦꯛꯄ ꯃꯅꯝ ꯅꯨꯡꯁꯤꯕ ꯂꯩꯔꯥꯡꯁꯤꯡꯅ ꯗꯦꯀꯣꯔꯦꯠ ꯇꯧꯗꯨꯅ ꯊꯝꯃꯤ꯫ ꯑꯁꯨꯝꯅ ꯔꯦꯁꯄꯦꯛ ꯇꯧꯕꯅ ꯇꯥꯏꯕꯪꯗ ꯂꯩꯈ꯭ꯔꯕ ꯊꯋꯥꯏꯁꯤꯡꯒꯤ ꯄꯨꯛꯅꯤꯡ ꯇꯪꯗꯨ ꯂꯩꯇꯥꯍꯟꯅ ꯂꯩꯍꯟꯕ ꯑꯃꯗꯤ ꯀꯨꯁꯤꯡ ꯑꯁꯤꯕꯨ ꯉꯥꯛ ꯁꯦꯟꯗꯨꯅ ꯊꯝꯕꯗ ꯃꯇꯦꯡ ꯑꯣꯏꯅꯕꯅꯤ ꯍꯥꯏꯅ ꯃꯍꯥꯛꯅ ꯐꯣꯡꯗꯣꯛꯈꯤ꯫ ꯇꯨꯖꯨꯡꯕ ꯑꯃꯗꯤ ꯅꯨꯡꯉꯥꯏꯕ ꯑꯅꯤꯒꯤ ꯑꯄꯨꯟꯕ ꯃꯍꯥꯎ ꯐꯪꯍꯜꯂꯤꯕ ꯃꯍꯥꯛꯀꯤ ꯔꯦꯁꯇꯨꯔꯦꯟꯠ ꯑꯁꯤꯒꯤꯗꯃꯛ ꯊꯥꯒꯠꯇꯕ ꯉꯝꯗꯦ꯫